ManipurNews.channelꯅ ꯃꯌꯥꯝꯕꯨ ꯇꯔꯥꯝꯅ ꯑꯣꯛꯆꯔꯤ꯫ ꯂꯣꯏꯅꯅ ꯉꯁꯤꯒꯤ ꯃꯔꯨꯑꯣꯏꯕ ꯄꯥꯎ ꯄꯤꯖꯔꯤ꯫ ꯑꯍꯥꯟꯕꯗ, ꯃꯁꯥꯒꯤ ꯅꯨꯄꯤꯕꯨ ꯑꯣꯠ ꯅꯩꯕꯒꯤ ꯊꯕꯛ ꯆꯠꯊꯩ ꯍꯥꯏꯕ ꯅꯨꯄꯥ ꯄꯨꯂꯤꯁꯅ ꯐꯥꯒꯠꯈ꯭ꯔꯦ꯫ ꯃꯁꯥꯃꯛꯀꯤ ꯅꯨꯄꯤꯕꯨ ꯑꯣꯠ ꯅꯩꯕꯒꯤ ꯊꯕꯛ ꯆꯠꯊꯩ ꯍꯥꯏꯕꯒꯤ ꯃꯔꯥꯜ ꯅꯨꯄꯤ ꯑꯗꯨꯅ ꯃꯔꯤ ꯂꯩꯅꯕ ꯄꯨꯂꯤꯁꯇ ꯋꯥꯀꯠꯂꯛꯄꯗꯒꯤ ꯅꯨꯄꯤ ꯑꯗꯨꯒꯤ ꯃꯄꯨꯔꯣꯏꯕ ꯄꯨꯂꯤꯁꯅ ꯐꯥꯈ꯭ꯔꯦ꯫ ꯄꯥꯎ ꯑꯁꯤꯅ ꯍꯥꯏ, ꯉꯔꯥꯡ ꯄꯨꯂꯤꯁꯅ ꯐꯥꯈ꯭ꯔꯕ ꯃꯤꯑꯣꯏ ꯑꯗꯨꯗꯤ ꯈꯥꯏꯗꯦꯝ ꯅꯥꯎꯆꯥ, ꯆꯍꯤ 28, ꯑꯄꯣꯛꯄ ꯖꯨꯒꯤꯟꯗ꯭ꯔꯣ ꯀꯧꯏ, ꯕꯤꯁꯅꯨꯄꯨꯔ ꯗꯤꯁꯇ꯭ꯔꯤꯛꯀꯤ ꯇꯥꯡꯖꯦꯡ ꯑꯍꯜꯂꯨꯞꯇꯒꯤꯅꯤ꯫ ꯍꯧꯖꯤꯛꯅ ꯏꯝꯐꯥꯜ ꯏꯁꯀꯤ ꯅ꯭ꯌꯨ ꯆꯦꯛꯀꯣꯟꯗ ꯂꯩꯕꯅꯤ ꯍꯥꯏꯔꯤ꯫ ꯃꯍꯥꯛꯀꯤ ꯅꯨꯄꯤ ꯅꯩꯅꯩ ꯍꯣꯏ, ꯆꯍꯤ 25ꯅ ꯃꯍꯥꯛꯄꯨ ꯃꯄꯨꯔꯣꯏꯕ ꯈꯥꯏꯗꯦꯝ ꯅꯥꯎꯆꯥ ꯑꯃꯗꯤ ꯏꯃꯨꯡ ꯃꯅꯨꯡꯒꯤ ꯃꯤꯑꯣꯏꯁꯤꯡꯅ ꯑꯣꯠ ꯅꯩꯕꯗꯒꯤ ꯁꯣꯛꯇꯨꯅ ꯍꯧꯖꯤꯛ ꯆꯨꯔꯆꯥꯟꯄꯨꯔꯒꯤ ꯗꯤꯁꯇ꯭ꯔꯤꯛ ꯍꯣꯁꯄꯤꯇꯥꯜꯗ ꯂꯥꯏꯀꯠꯅꯗꯨꯅ ꯂꯩꯔꯦ ꯍꯥꯏꯅ ꯉꯔꯥꯡ ꯆꯨꯔꯆꯥꯟꯄꯨꯔ ꯋꯨꯃꯦꯟ ꯄꯨꯂꯤꯁ ꯁ꯭ꯇꯦꯁꯟꯗ ꯋꯥꯀꯠꯂꯛꯄꯗꯒꯤ ꯄꯨꯂꯤꯁꯅ ꯖꯤꯔꯣ FIR ꯑꯃ ꯂꯧꯈꯠꯈꯤ꯫ ꯂꯣꯏꯅꯅ ꯀꯦꯁ ꯑꯗꯨꯒ ꯃꯔꯤ ꯂꯩꯅꯅ ꯋꯨꯃꯦꯟꯁ ꯄꯨꯂꯤꯁ ꯁ꯭ꯇꯦꯁꯟ ꯏꯝꯐꯥꯜ ꯏꯁꯅꯁꯨ ꯖꯤꯔꯣ FIR ꯑꯃ ꯔꯦꯖꯤꯁꯇꯥꯔ ꯇꯧꯕ ꯂꯣꯏꯅꯅ ꯃꯈꯥ ꯇꯥꯕ ꯏꯟꯚꯦꯁꯇꯤꯒꯦꯁꯟꯒꯤꯗꯃꯛ ꯄꯨꯂꯤꯁꯅ ꯐꯥꯒꯠꯈꯤꯕꯅꯤ ꯍꯥꯏꯔꯤ꯫ ꯃꯈꯥ ꯇꯥꯕ ꯑꯞꯗꯦꯠꯇ, ꯍꯨꯏꯅ ꯆꯤꯛꯄꯗꯒꯤ ꯃꯤꯑꯣꯏ ꯇꯔꯦꯠ ꯁꯤꯈ꯭ꯔꯦ, ꯂꯥꯈ 2 ꯔꯣꯝ ꯑꯦꯟꯇꯤ ꯔꯦꯕꯤꯁ ꯀꯥꯞꯊꯣꯛꯈ꯭ꯔꯦ꯫ ꯃꯅꯤꯄꯨꯔꯗ ꯍꯧꯈꯤꯕ ꯊꯥ ꯈꯔ ꯑꯁꯤꯗ ꯍꯨꯏꯅ ꯆꯤꯛꯄꯗꯒꯤ ꯔꯦꯕꯤꯁ ꯅꯥꯗꯨꯅ ꯃꯤꯑꯣꯏ ꯇꯔꯦꯠ ꯂꯩꯈꯤꯗ꯭ꯔꯦ ꯑꯃꯗꯤ ꯍꯨꯏ ꯍꯧꯗꯣꯡ ꯂꯥꯈ 2 ꯔꯣꯝ ꯑꯦꯟꯇꯤ ꯔꯦꯕꯤꯁ ꯚꯦꯛꯁꯤꯅꯦꯁꯟ ꯇꯧꯈ꯭ꯔꯦ ꯍꯥꯏꯅ State Veterinary and Animal Husbandry Departmentꯇꯒꯤ ꯐꯪꯕ ꯗꯥꯇꯥ ꯑꯃꯅ ꯐꯣꯡꯗꯣꯛꯂꯤ꯫ State Veterinary and Animal Husbandry Departmentꯅ ꯊꯥꯗꯣꯔꯛꯄ data ꯑꯃꯒꯤ ꯃꯇꯨꯡ ꯏꯟꯅ, ꯍꯧꯖꯤꯛ ꯐꯥꯎꯕꯗ ꯃꯅꯤꯄꯨꯔ ꯁ꯭ꯇꯦꯠꯀꯤ ꯑꯣꯏꯅ ꯊꯥ ꯑꯁꯤꯒꯤ 1ꯗꯒꯤꯅ 5 ꯐꯥꯎꯕꯒꯤ ꯃꯅꯨꯡꯗ ꯄꯨꯟꯅ ꯍꯨꯏ ꯍꯧꯗꯣꯡ 19,876 ꯔꯣꯝ ARBDosed veterinary hospital, ꯗꯤꯁꯄꯦꯟꯁꯔꯤꯁꯤꯡ ꯑꯃꯁꯨꯡ ꯂꯣꯀꯦꯜ ꯀ꯭ꯂꯕꯀꯤ ꯈꯨꯠꯊꯥꯡꯗ ꯍꯨꯏ ꯑꯃꯁꯨꯡ ꯍꯧꯗꯣꯡꯗ ꯚꯦꯛꯁꯤꯅꯦꯁꯟ ꯇꯧꯈ꯭ꯔꯦ ꯍꯥꯏꯔꯤ꯫ ꯃꯁꯤꯒꯤ ꯃꯊꯛꯇ, ꯁ꯭ꯇꯦꯠꯁꯀꯤ Veterinary and Animal Husbandry Departmentꯅ April ꯊꯥ ꯑꯁꯤꯗ ARB camp 699 ꯍꯥꯡꯗꯣꯛꯈ꯭ꯔꯦ, ꯑꯗꯨꯒ ꯑꯦꯋꯥꯔꯅꯦꯁ ꯀꯦꯝꯞ 597 ꯄꯥꯡꯊꯣꯛꯇꯨꯅ ꯍꯨꯏ ꯍꯧꯗꯣꯡ ꯄꯨꯟꯅ 37,182ꯗ ꯑꯦꯟꯇꯤ ꯔꯦꯕꯤꯁ ꯚꯦꯛꯁꯤꯅꯦꯁꯟ ꯇꯧꯈ꯭ꯔꯦ ꯍꯥꯏꯔꯤ꯫ ꯃꯈꯥ ꯇꯥꯕ ꯑꯞꯗꯦꯠꯇ, ꯄꯥꯀꯤꯁꯇꯥꯟꯗ ꯕꯦꯁ ꯇꯧꯕ ꯌꯨꯇꯨꯕ ꯆꯦꯅꯦꯜ 16 ꯊꯤꯡꯖꯤꯟꯈ꯭ꯔꯦ꯫ ꯖꯝꯃꯨ ꯑꯦꯟ ꯀꯥꯁꯃꯤꯔꯒꯤ ꯄꯍꯜꯒꯝꯗ ꯊꯥ ꯑꯁꯤꯒꯤ 22ꯗ ꯇꯦꯔꯣꯔ ꯑꯦꯇꯦꯛ ꯆꯠꯊꯗꯨꯅ ꯃꯤꯑꯣꯏ 26 ꯍꯥꯠꯈ꯭ꯔꯕ ꯃꯇꯨꯡꯗ ꯄꯥꯀꯤꯁꯇꯥꯟꯗ ꯕꯦꯁ ꯇꯧꯕ ꯌꯨꯇꯨꯕ ꯆꯦꯅꯦꯜ 16 ꯀꯥꯡꯂꯨꯞ ꯃꯁꯦꯜ ꯈꯠꯅꯍꯟꯅꯕ ꯌꯥꯕ ꯄꯥꯎꯁꯤꯡ ꯁꯟꯗꯣꯔꯛꯄ ꯑꯃꯗꯤ ꯅꯦꯁꯅꯦꯜ ꯁꯦꯀꯨꯔꯤꯇꯤꯗ ꯀꯥꯏꯔꯛꯄ ꯌꯥꯕꯒꯤ ꯑꯣꯏꯊꯣꯛꯄ ꯂꯩꯕꯅ ꯆꯦꯅꯦꯜꯁꯤꯡ ꯑꯁꯤ ꯊꯤꯡꯖꯤꯟꯈ꯭ꯔꯦ꯫ ꯍꯥꯏꯔꯤꯕ ꯄꯥꯀꯤꯁꯇꯥꯟꯗ ꯕꯦꯁ ꯇꯧꯕ ꯌꯨꯇꯨꯕ ꯆꯦꯅꯦꯜꯁꯤꯡ ꯊꯤꯡꯖꯤꯟꯕꯒꯤ ꯈꯣꯡꯊꯥꯡꯁꯤꯡ ꯑꯁꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯔꯤꯀꯃꯦꯟꯗꯦꯁꯟ ꯃꯇꯨꯡ ꯏꯟꯅꯅꯤ꯫ ꯄꯍꯜꯒꯥꯝ ꯇꯦꯔꯣꯔ ꯑꯦꯇꯦꯛ ꯑꯁꯤ ꯁꯣꯛ 2019ꯗ ꯄꯨꯜꯋꯥꯃꯥ ꯇ꯭ꯔꯦꯖꯦꯗꯤ ꯃꯇꯨꯡꯗ ꯈ꯭ꯋꯥꯏꯗꯒꯤ ꯌꯥꯝꯅ ꯃꯤꯑꯣꯏ ꯍꯥꯠꯈꯤꯕ ꯊꯧꯗꯣꯛ ꯑꯃꯅꯤ꯫ ꯄꯍꯜꯒꯥꯝ ꯊꯧꯗꯣꯛ ꯑꯁꯤꯕꯨ ꯍꯧꯖꯤꯛ ꯍꯧꯖꯤꯛ ꯅꯦꯁꯅꯦꯜ ꯏꯟꯚꯦꯁꯇꯤꯒꯦꯁꯟ ꯑꯦꯖꯦꯟꯁꯤ ꯑꯁꯤ NIAꯅ ꯀꯨꯞꯅ ꯏꯟꯚꯦꯁꯇꯤꯒꯦꯁꯟ ꯇꯧꯔꯤ꯫ ꯏꯟꯚꯦꯁꯇꯤꯒꯦꯁꯟ ꯑꯁꯤꯗ ꯖꯝꯃꯨ ꯀꯥꯁꯃꯤꯔꯒꯤ Inspector General, Deputy Inspector General ꯑꯃꯗꯤ SPꯁꯤꯡꯅ ꯅꯨꯃꯤꯠ ꯑꯗꯨꯗ ꯄꯍꯜꯒꯥꯝꯗ ꯂꯥꯛꯈꯤꯕ ꯃꯤꯑꯣꯏꯁꯤꯡꯗ ꯋꯥꯍꯪ ꯄꯥꯎꯍꯪ ꯀꯨꯞꯅ ꯆꯠꯊꯔꯤ꯫ ꯅꯥꯀꯜ ꯑꯃꯗ ꯏꯟꯗꯤꯌꯥꯟ ꯑꯥꯔꯃꯤꯅꯁꯨ ꯖꯝꯃꯨ ꯑꯦꯟ ꯀꯥꯁꯃꯤꯔꯒꯤ ꯃꯐꯝ ꯀꯌꯥꯗ ꯍꯥꯏ ꯑꯦꯂꯥꯔꯠ ꯑꯣꯏꯗꯨꯅ ꯄꯥꯛ ꯁꯟꯅ ꯂꯦꯞꯄ ꯂꯩꯇꯅ ꯁꯔꯆ ꯑꯣꯄꯔꯦꯁꯟꯁꯤꯡ ꯆꯠꯊꯗꯨꯅ ꯄꯍꯜꯒꯥꯝ ꯇꯦꯔꯣꯔ ꯑꯦꯇꯦꯛꯇ ꯆꯦꯟꯅꯕ ꯇꯦꯔꯣꯔꯤꯁꯁꯤꯡ ꯐꯥꯒꯠꯅꯅꯕ ꯍꯣꯠꯅꯗꯨꯅ ꯂꯩꯔꯤ꯫ ꯄꯍꯜꯒꯥꯝ ꯇꯦꯔꯣꯔ ꯑꯦꯇꯦꯛꯀꯤ ꯃꯇꯨꯡ ꯇꯥꯔꯛꯄꯗ ꯏꯟꯗꯤꯌꯥꯟ ꯄꯨꯝꯕꯒꯤ ꯑꯣꯏꯅ ꯃꯤꯌꯥꯝꯗ ꯈꯣꯏꯔꯥꯡ ꯈꯣꯏꯁꯥꯎꯅꯍꯜꯂꯦ ꯑꯃꯗꯤ ꯂꯩꯕꯥꯛ ꯑꯁꯤꯒꯤ ꯁꯤꯇꯤꯖꯦꯟꯁꯤꯡꯅ ꯊꯧꯗꯣꯛ ꯑꯗꯨꯕꯨ ꯌꯥꯅꯤꯡꯗꯕ ꯐꯣꯡꯗꯣꯛꯇꯨꯅ ꯃꯈꯜ ꯃꯈꯥ ꯀꯌꯥꯒꯤ ꯈꯣꯡꯖꯪ ꯉꯁꯤ ꯐꯥꯎꯕ ꯆꯠꯊꯕ ꯂꯦꯞꯇ꯭ꯔꯤ꯫ ꯃꯈꯥ ꯇꯥꯕ ꯑꯞꯗꯦꯠꯇ, ꯄꯥꯀꯤꯁꯇꯥꯟꯗ ꯀꯔꯤ ꯇꯧꯒꯅꯤ ꯍꯥꯏꯕꯗꯨ PM ꯃꯣꯗꯤꯗ ꯍꯪꯒꯗꯕꯅꯤ꯫ ꯄꯍꯜꯒꯥꯝ ꯇꯦꯔꯣꯔ ꯑꯦꯇꯦꯛꯀꯤ ꯄꯥꯎꯈꯨꯝ ꯑꯣꯏꯅ ꯄꯥꯀꯤꯁꯇꯥꯟꯗ ꯀꯔꯤ ꯇꯧꯒꯅꯤ ꯍꯥꯏꯕꯗꯨ ꯑꯩꯈꯣꯏꯅ ꯄ꯭ꯔꯥꯏꯝ ꯃꯤꯅꯤꯁꯇꯔ ꯃꯣꯗꯤꯗ ꯍꯪꯒꯗꯕꯅꯤ ꯍꯥꯏꯅ ꯖꯝꯃꯨ ꯑꯦꯟ ꯀꯥꯁꯃꯤꯔꯒꯤ ꯆꯤꯐ ꯃꯤꯅꯤꯁꯇꯔ ꯐꯥꯔꯨꯛ ꯑꯕꯗꯨꯜꯂꯥꯅ ꯐꯣꯡꯗꯣꯛꯈ꯭ꯔꯦ꯫ ꯖꯝꯃꯨ ꯑꯦꯟ ꯀꯥꯁꯃꯤꯔꯒꯤ ꯂꯦꯖꯤꯁꯂꯦꯇꯤꯚ ꯑꯦꯁꯦꯝꯕ꯭ꯂꯤꯒꯤ ꯁ꯭ꯄꯦꯁꯤꯌꯦꯜ ꯁꯦꯁꯟ ꯍꯧꯗ꯭ꯔꯤꯉꯩꯒꯤ ꯃꯥꯡꯑꯣꯏꯅꯅ ꯉꯁꯤ ꯐꯥꯔꯨꯛ ꯑꯕꯗꯨꯜꯂꯥꯅ ꯄꯥꯎꯃꯤꯁꯤꯡꯗ ꯐꯣꯡꯗꯣꯛꯈꯤꯕꯗ, ꯄꯍꯜꯒꯥꯝ ꯇꯦꯔꯣꯔ ꯑꯦꯇꯦꯛ ꯑꯗꯨꯒꯤ ꯆꯞ ꯆꯥꯕ ꯄꯥꯎꯈꯨꯝ ꯑꯗꯨ ꯑꯩꯈꯣꯏꯅ PM ꯃꯣꯗꯤꯗ ꯗꯥꯏꯔꯦꯛ ꯍꯪꯒꯗꯕꯅꯤ꯫ ꯃꯈꯥ ꯇꯥꯕ ꯑꯞꯗꯦꯠꯇ, ꯊꯕꯛꯀꯤ ꯑꯦꯄꯣꯏꯟ ꯄꯤꯈꯤꯕ ꯂꯩꯇꯦ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁꯦꯀ꯭ꯔꯦꯇꯔꯤꯌꯦꯠꯇ ꯆꯍꯤ ꯑꯁꯤꯒꯤ ꯃꯥꯔꯆ 26ꯇ ꯇꯣꯉꯥꯟ ꯇꯣꯉꯥꯟꯕ ꯔꯤꯒꯨꯂꯔ ꯄꯣꯁ, ꯁꯨꯄꯔꯚꯥꯏꯖꯔ ꯑꯃ, MTS ꯃꯉꯥ, FA ꯑꯅꯤ, LDC ꯑꯃ ꯑꯃꯗꯤ ꯑꯦꯀꯥꯎꯟꯇꯦꯟ ꯑꯃꯒꯤ ꯑꯦꯄꯣꯏꯟꯃꯦꯟ ꯂꯦꯇꯔ ꯄꯤꯈ꯭ꯔꯦ ꯍꯥꯏꯅ ꯄꯥꯎꯆꯦ ꯑꯃꯗ ꯌꯥꯎꯈꯤꯕ ꯑꯗꯨ ꯑꯆꯨꯝꯕ ꯅꯠꯇꯦ꯫ ꯃꯁꯤꯅ ꯃꯤꯌꯥꯝꯗ ꯂꯥꯟꯅ ꯑꯦꯁꯦꯝꯕ꯭ꯂꯤ ꯑꯣꯊꯣꯔꯤꯇꯤꯕꯨ ꯎꯍꯜꯂꯦ꯫ ꯍꯤꯔꯝ ꯑꯁꯤꯒꯤ ꯃꯇꯥꯡꯗ ꯏꯝꯐꯥꯜ PSꯇ ꯋꯥꯀꯠꯈ꯭ꯔꯦ꯫ ꯄꯨꯂꯤꯁ ꯗꯤꯄꯥꯔꯠꯃꯦꯟꯅ ꯑꯔꯥꯟꯕ ꯄꯥꯎ ꯁꯟꯗꯣꯛꯂꯤꯕ ꯃꯤꯑꯣꯏꯁꯤꯡ ꯊꯤꯖꯤꯟꯗꯨꯅ ꯂꯣꯒꯤ ꯑꯣꯏꯕ ꯊꯕꯛ ꯁꯣꯏꯗꯅ ꯂꯧꯈꯠꯂꯒꯅꯤ ꯍꯥꯏꯅ ꯑꯦꯁꯦꯝꯕ꯭ꯂꯤꯒꯤ PRO Y ꯅꯤꯀꯦꯁꯀꯤ ꯆꯦꯔꯣꯜ ꯑꯃꯅ ꯍꯥꯏꯔꯤ꯫ ꯃꯈꯥ ꯇꯥꯕ ꯑꯞꯗꯦꯠꯇ, ꯀꯥꯡꯄꯣꯛꯄꯤꯗ ꯌꯨꯍꯥꯔ ꯍꯥꯈ꯭ꯔꯦ꯫ ꯍꯧꯈꯤꯕ ꯅꯣꯡꯌꯥꯏ ꯃꯇꯨꯡ ꯄꯨꯡ 1ꯒ ꯃꯤꯅꯤꯠ 57 ꯁꯦꯀꯦꯟ 29ꯗ ꯔꯤꯛꯇꯔ ꯁ꯭ꯀꯦꯜ 3.6 ꯌꯧꯅ ꯀꯥꯡꯄꯣꯛꯄꯤꯗ ꯌꯨꯍꯥꯔ ꯍꯥꯈ꯭ꯔꯦ꯫ ꯅꯦꯁꯅꯦꯜ ꯁꯦꯟꯇꯔ ꯐꯣꯔ ꯁꯤꯁꯃꯣꯂꯣꯖꯤꯒꯤ ꯔꯤꯄꯣꯔꯠ ꯑꯃꯒꯤ ꯃꯇꯨꯡ ꯏꯟꯅ ꯌꯨꯍꯥꯔ ꯍꯥꯈꯤꯕ ꯑꯗꯨꯒꯤ ꯏꯄꯤꯁꯦꯟꯇꯔ ꯀꯥꯡꯄꯣꯛꯄꯤꯒꯤ ꯂꯦꯇꯤꯆꯨꯠ 24.64 ꯅꯣꯔꯠ ꯑꯃꯗꯤ ꯂꯣꯡꯒꯤꯆꯨꯠ 94.12 ꯏꯁꯀꯤ ꯂꯩꯃꯥꯏꯗꯒꯤ ꯀꯤꯂꯣꯃꯤꯇꯔ 46 ꯂꯣꯝ ꯂꯨꯅ ꯂꯩꯕ ꯃꯐꯝ ꯑꯃ ꯑꯣꯏꯈꯤ ꯍꯥꯏꯔꯤ꯫ ꯌꯨꯍꯥꯔ ꯍꯥꯈꯤꯕ ꯑꯗꯨꯅ ꯃꯔꯝ ꯑꯣꯏꯔꯒ ꯑꯀꯥꯏ ꯑꯇꯣꯏ ꯅꯠꯇ꯭ꯔꯒ ꯃꯤꯁꯤ ꯃꯤꯅꯥ ꯌꯥꯎꯈꯤꯕꯒꯤ ꯄꯥꯎꯗꯤ ꯍꯧꯖꯤꯛ ꯐꯥꯎꯕꯒꯤ ꯑꯣꯏꯅ ꯐꯪꯗ꯭ꯔꯤ꯫ ꯃꯈꯥ ꯇꯥꯕ ꯑꯞꯗꯦꯠꯇ, ꯅꯣꯡꯃ ꯅꯤꯅꯤꯁꯤꯗ ꯃꯌꯥꯏ ꯑꯣꯏꯔꯞ ꯅꯣꯡ ꯆꯨꯔꯕ ꯌꯥꯏ꯫ ꯃꯅꯤꯄꯨꯔ ꯌꯥꯎꯅ ꯏꯟꯗꯤꯌꯥꯒꯤ ꯑꯋꯥꯡ ꯅꯣꯡꯄꯣꯛ ꯁ꯭ꯇꯦꯠꯁꯤꯡꯗ ꯂꯥꯛꯀꯗꯧꯔꯤꯕ ꯅꯨꯃꯤꯠ ꯅꯤꯅꯤ ꯍꯨꯝꯅꯤ ꯑꯁꯤꯗ ꯃꯌꯥꯏ ꯑꯣꯏꯔꯞ ꯅꯣꯡ ꯆꯨꯔꯕ ꯌꯥꯏ ꯍꯥꯏꯅ ꯏꯟꯗꯤꯌꯥꯟ ꯃꯦꯇꯣꯔꯣꯂꯣꯖꯤꯀꯦꯜ ꯗꯤꯄꯥꯔꯠꯃꯦꯟꯒꯤ ꯔꯤꯄꯣꯔꯠ ꯑꯃꯅ ꯍꯥꯏꯔꯤ꯫ ꯔꯤꯄꯣꯔꯠ ꯑꯗꯨꯅ ꯍꯥꯏ, ꯂꯥꯛꯀꯗꯧꯔꯤꯕ ꯅꯨꯃꯤꯠ ꯈꯔꯅꯤ ꯑꯁꯤꯒꯤ ꯃꯅꯨꯡꯗ ꯅꯥꯒꯥꯂꯦꯟ, ꯃꯅꯤꯄꯨꯔ, ꯃꯤꯖꯣꯔꯥꯝ, ꯑꯔꯨꯅꯥꯆꯜ ꯄ꯭ꯔꯗꯦꯁ ꯑꯃꯗꯤ ꯇ꯭ꯔꯤꯄꯨꯔꯥꯗ ꯑꯈꯥꯛ ꯑꯔꯥꯎ ꯌꯥꯎꯅ ꯅꯣꯡ ꯆꯨꯔꯕ ꯌꯥꯏ, ꯑꯗꯨꯒ ꯅꯨꯡꯁꯤꯠꯅ ꯅꯨꯡꯁꯤꯠꯅ ꯄꯨꯡꯗ ꯀꯤꯂꯣꯃꯤꯇꯔ 60ꯒꯤ ꯆꯥꯡꯗ ꯁꯤꯠꯂꯕ ꯌꯥꯏ ꯍꯥꯏꯔꯤ꯫ ꯃꯈꯥ ꯇꯥꯕ ꯑꯞꯗꯦꯠꯇ, ꯄꯤꯁ ꯗꯥꯏꯂꯣꯒꯇꯤ ꯚꯥꯔꯠ ꯁꯔꯀꯥꯔꯒ ꯁꯥꯟꯅꯒꯗꯕꯅꯤ, ꯄ꯭ꯔꯣꯛꯁꯤ ꯋꯥꯔꯤꯌꯔꯁꯀ ꯋꯥꯔꯤ ꯁꯥꯟꯅꯕꯅ ꯋꯥꯔꯣꯏꯁꯤꯟ ꯄꯨꯔꯛꯄ ꯉꯝꯂꯣꯏ, ꯔꯤꯀꯣ꯫ ꯃꯅꯤꯄꯨꯔꯗ ꯃꯤꯌꯥꯝꯒꯤ ꯂꯩꯉꯥꯛ ꯂꯩꯇ꯭ꯔꯕ ꯃꯇꯨꯡ ꯐꯦꯕ꯭ꯔꯨꯋꯥꯔꯤ ꯇꯥꯔꯤꯛ 13, ꯁꯣꯛ 2025ꯗꯒꯤ PR ꯊꯝꯗꯨꯅ ꯂꯝꯗꯝꯁꯤꯗ ꯇꯪꯗꯨ ꯂꯩꯇꯥꯕ ꯍꯟꯖꯟꯅꯕ ꯊꯧꯔꯥꯡ ꯑꯃ ꯑꯣꯏꯅ ꯂꯝꯗꯝꯁꯤꯒꯤ ꯍꯥꯏꯋꯦ ꯈꯨꯗꯤꯡꯃꯛ ꯐ꯭ꯔꯤ ꯃꯨꯚꯃꯦꯟꯠ ꯂꯩꯍꯜꯂꯒꯅꯤ ꯍꯥꯏꯈꯤꯕꯗꯨ Regional Indigenous Forum for Peaceful Co-Existence, ꯔꯤꯀꯣ ꯃꯅꯤꯄꯨꯔꯅ ꯇꯔꯥꯝꯅ ꯑꯣꯛꯆꯈꯤ ꯍꯥꯏꯅ ꯔꯤꯀꯣꯒꯤ ꯁꯦꯀ꯭ꯔꯦꯇꯔꯤ ꯖꯦꯅꯔꯦꯜ N.C. ꯈꯨꯃꯟꯅ ꯈꯨꯌꯦꯛ ꯄꯤꯗꯨꯅ ꯊꯣꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯗꯨꯅ ꯃꯈꯥ ꯇꯥꯅ ꯍꯥꯏ, ꯆꯍꯤ 2 ꯍꯥꯏꯔꯛꯂꯕ ꯏꯔꯥꯡ ꯑꯁꯤꯗ ꯃꯅꯤꯄꯨꯔꯗꯒꯤ ꯃꯄꯥꯟ ꯂꯝꯗ ꯆꯠꯈꯤꯒꯗꯕ ꯃꯈꯥꯒꯤ ꯂꯝꯕꯤꯗ ꯆꯠꯄꯗꯤ ꯌꯥꯗ꯭ꯔꯕ ꯀꯥꯡꯂꯨꯞ ꯑꯃꯅ ꯅꯣꯡꯊꯛꯀꯤ ꯂꯝꯕꯤꯗ ꯆꯠꯄꯗ ꯆꯪꯒꯗꯕ ꯑꯆꯧꯕ ꯁꯦꯟꯐꯝ ꯑꯗꯨꯒꯤ ꯌꯦꯡꯂꯒ ꯔꯤꯀꯣꯅ ꯃꯔꯤ ꯂꯩꯅꯕ ꯁꯤꯚꯤꯜ ꯑꯦꯚꯤꯌꯦꯁꯟ ꯑꯃꯗꯤ ꯇ꯭ꯔꯥꯟꯁꯄꯣꯔꯠ ꯃꯤꯅꯤꯁꯇ꯭ꯔꯤꯗ ꯍꯥꯏꯖ ꯋꯥꯔꯣꯜ ꯑꯃ ꯄꯥꯎꯆꯦꯒꯤ ꯈꯨꯠꯊꯥꯡꯗ ꯊꯥꯗꯣꯛꯈꯤ꯫ ꯊꯧꯔꯥꯡ ꯑꯁꯤ ꯚꯥꯔꯠ ꯁꯔꯀꯥꯔꯅ ꯀꯔꯤꯒꯤ ꯑꯁꯨꯛ ꯊꯦꯡꯊꯅ ꯂꯧꯈꯠꯄꯤꯔꯛꯂꯤꯕꯅꯣ, ꯑꯗꯨꯒ ꯍꯧꯖꯤꯛ ꯑꯃꯨꯛ ꯍꯥꯏꯋꯦ ꯍꯥꯡꯕ ꯉꯝꯗ꯭ꯔꯕꯒꯨꯝ ꯌꯥꯝꯅ ꯂꯨꯕ ꯊꯕꯛ ꯑꯃꯒꯨꯝ ꯇꯨꯃꯤꯟꯅ ꯂꯩꯁꯜꯂꯤꯕꯁꯤꯅ ꯀꯔꯤꯒꯤꯅꯣ ꯍꯥꯏꯕ ꯋꯥꯍꯪ ꯀꯌꯥ ꯑꯃ ꯊꯣꯔꯛꯂꯦ꯫ ꯃꯅꯤꯄꯨꯔꯗ BJPꯅ ꯂꯩꯉꯥꯛꯂꯤꯉꯩ ꯁꯦꯟꯇꯔꯗꯁꯨ BJPꯅ ꯂꯩꯉꯥꯛꯂꯤꯕꯅꯤ꯫ ꯃꯇꯝꯗꯨꯗ ꯀꯔꯤꯒꯤ ꯏꯔꯥꯡ ꯑꯁꯤ ꯅꯦꯝꯊꯅꯕ ꯍꯣꯠꯅꯈꯤꯗꯕꯅꯣ, ꯑꯗꯨꯒ ꯍꯥꯏꯋꯦ ꯀꯟꯇ꯭ꯔꯣꯜ ꯇꯧꯈꯤꯗꯕꯅꯣ? ꯏꯔꯥꯡ ꯑꯁꯤ ꯉꯁꯤꯗꯤ ꯃꯇꯝ ꯀꯨꯏꯅ ꯅꯥꯍꯜꯂꯒ ꯊꯝꯕ ꯂꯥꯌꯦꯡꯕꯗ ꯋꯥꯔꯕ ꯂꯥꯏꯅꯥ ꯑꯃꯒꯤ ꯐꯤꯕꯝꯗ ꯑꯃꯨꯛ ꯊꯝꯂꯤ꯫ ꯀꯣꯟꯅꯊꯪꯗ ꯏꯔꯥꯡ ꯑꯁꯤ ꯃꯅꯤꯄꯨꯔ ꯁ꯭ꯇꯦꯠ ꯑꯦꯁꯦꯝꯕ꯭ꯂꯤ ꯁꯁꯄꯦꯟ ꯇꯧꯔꯒ ꯑꯁꯤꯒꯨꯝꯕ ꯐꯤꯔꯦꯞꯁꯤꯡ ꯀꯔꯤꯒꯤ ꯂꯧꯔꯤꯕꯅꯣ? ꯐꯒꯦꯔꯥ ꯐꯔꯣꯏꯔꯥ ꯃꯅꯤꯄꯨꯔꯗ ꯃꯤꯌꯥꯝꯒꯤ ꯂꯩꯉꯥꯛ ꯑꯃ ꯂꯩꯔꯤꯉꯩ ꯃꯇꯝꯗ ꯁꯦꯟꯇꯔꯅ ꯐꯩꯒꯥꯛ ꯐꯅ ꯂꯦꯞꯄꯤꯔꯝꯂꯕꯗꯤ ꯋꯥꯊꯣꯛ ꯑꯁꯤ ꯅꯍꯥꯟꯅ ꯂꯣꯏꯔꯝꯕꯁꯨ ꯌꯥꯏ꯫ ꯏꯔꯥꯡ ꯑꯁꯤ ꯅꯝꯊꯅꯕꯅꯤ ꯍꯥꯏꯗꯨꯅ ꯁꯦꯟꯇꯔꯅ ꯊꯝꯖꯤꯜꯂꯛꯂꯤꯕ ꯑꯥꯔꯃꯤ ꯄꯦꯔꯥꯃꯤꯂꯤꯇꯔꯤ ꯐꯣꯔꯁꯁꯤꯡ ꯑꯁꯤꯗꯤ ꯇꯝꯄꯥꯛ ꯂꯝꯗ ꯑꯣꯄꯔꯦꯁꯟ ꯇꯧꯅꯕ ꯈꯨꯠꯁꯨ ꯈꯨꯠꯂꯥꯏ ꯐꯥꯒꯠꯄ ꯑꯃꯗꯤ ꯃꯤꯌꯥꯝꯒꯤ ꯄꯦꯟꯗꯕ ꯏꯍꯧ ꯑꯁꯤ ꯅꯝꯊꯅꯅꯕ ꯊꯝꯖꯤꯜꯂꯛꯄꯒ ꯆꯞ ꯃꯥꯟꯅꯈ꯭ꯔꯦ ꯍꯥꯏꯔꯤ꯫ ꯆꯤꯡꯒꯤ ꯂꯝꯗ ꯆꯠꯊꯔꯤꯕ ꯑꯥꯏꯟ ꯊꯨꯒꯥꯏꯕ ꯊꯕꯛꯁꯤꯡꯗꯤ ꯐ꯭ꯔꯤ ꯍꯦꯟ ꯊꯥꯕꯒꯨꯝ ꯊꯝꯂꯤ꯫ ꯏꯔꯥꯡ ꯑꯁꯤ ꯁꯨꯛꯂꯣꯏ ꯂꯣꯏꯁꯤꯟꯗꯧ ꯃꯥꯟꯗꯦ꯫ ꯃꯄꯥꯟ ꯊꯣꯡꯗꯅ ꯅꯈꯣꯏ ꯃꯁꯦꯟ ꯃꯣꯠ ꯃꯥꯟꯅꯗꯕꯒꯤ ꯏꯔꯥꯡ ꯊꯣꯛꯂꯤꯕꯅꯤ, ꯑꯗꯨꯒ PR ꯂꯥꯛꯂꯤꯕꯅꯤ ꯍꯥꯏꯔꯤ꯫ ꯃꯇꯥꯡ ꯑꯁꯤꯗ ꯄꯟꯕ ꯌꯥꯕꯗꯤ ꯃꯅꯤꯄꯨꯔꯗ PR ꯂꯥꯛꯈꯤꯕꯁꯤ ꯐꯝꯕꯥꯜ ꯂꯥꯟꯗ ꯊꯋꯥꯏ ꯀꯥ ꯍꯦꯟꯅ ꯌꯥꯎꯕ ꯃꯤꯑꯣꯏ ꯈꯔꯅ ꯀꯟꯅ ꯍꯣꯠꯅꯕꯗꯒꯤ ꯑꯣꯏꯔꯛꯈꯤꯕꯅꯤ ꯍꯥꯏꯕ ꯂꯥꯜꯂꯣꯏ꯫ ꯚꯥꯔꯠꯀꯤ ꯍꯣꯝ ꯃꯤꯅꯤꯁꯇꯔꯅ ꯃꯥꯔꯆ 8ꯗꯒꯤ ꯍꯥꯏꯋꯦ ꯍꯥꯡꯗꯣꯛꯂꯒꯅꯤ ꯍꯥꯏꯕꯗ ꯍꯔꯥꯎꯕ ꯀꯥꯡꯂꯨꯞ ꯑꯃ, ꯍꯥꯏꯋꯦ ꯍꯥꯡꯕ ꯌꯥꯔꯣꯏ ꯍꯥꯏꯕ ꯀꯥꯡꯂꯨꯞ ꯑꯃ, ꯅꯥꯀꯜ ꯑꯅꯤ ꯊꯣꯛꯂꯛꯂꯦ꯫ ꯃꯁꯤꯅ ꯏꯔꯥꯡ ꯑꯁꯤ ꯃꯈꯥ ꯑꯁꯨꯝ ꯁꯥꯡꯊꯅꯕ ꯃꯑꯣꯡ ꯑꯃ ꯍꯥꯏꯋꯦ ꯄꯣꯂꯤꯇꯤꯛꯁꯇ ꯁꯥꯟꯅꯔꯤ꯫ ꯍꯥꯏꯋꯦꯒꯤ ꯅꯥꯛ ꯌꯦꯠꯇ ꯈꯨꯟꯗꯥꯔꯤꯕ ꯑꯀꯛꯅꯕ ꯀꯥꯡꯂꯨꯞ ꯑꯃꯅ ꯃꯔꯝꯅ ꯂꯝꯕꯤꯁꯤꯗ ꯑꯀꯛꯅꯕ ꯀꯥꯡꯂꯨꯞ ꯑꯃꯕꯨ ꯆꯠꯄ ꯌꯥꯔꯣꯏ ꯍꯥꯏꯕꯁꯤꯗ ꯚꯥꯔꯠꯀꯤ ꯂꯩꯉꯥꯛ ꯑꯃꯗꯤ ꯂꯣꯅ ꯈꯨꯗꯛꯇ ꯊꯤꯡꯕ ꯉꯝꯗꯕ ꯁꯥꯗꯨꯅ ꯂꯩꯔꯤ꯫ ꯃꯁꯤ ꯀꯔꯤꯒꯤꯅꯣ ꯍꯥꯏꯅꯁꯨ ꯍꯪꯂꯛꯂꯤ꯫ ꯍꯧꯖꯤꯛ ꯊꯣꯛꯂꯤꯕ ꯋꯥꯊꯣꯛ ꯑꯁꯤ ꯀꯥꯡꯂꯨꯞ ꯑꯅꯤ ꯌꯥꯅꯗꯕꯗꯒꯤ ꯑꯣꯏꯔꯛꯈꯤꯕꯅꯤ꯫ ꯀꯥꯡꯂꯨꯞ ꯑꯅꯤꯁꯤ ꯋꯥꯔꯤ ꯁꯥꯟꯅꯍꯜꯂꯒ ꯌꯦꯡꯁꯤ, ꯌꯥꯅꯗ꯭ꯔꯒꯅ ꯍꯥꯏꯋꯦ ꯑꯃꯨꯛ ꯊꯤꯡꯖꯤꯟꯖꯅꯨ ꯍꯥꯏꯅ ꯂꯩꯉꯥꯛ ꯑꯁꯤꯅ ꯅꯤꯡꯉꯥꯏꯗꯅ ꯂꯩꯊꯣꯛꯄꯒꯨꯝ ꯇꯧꯕꯗꯒꯤ ꯍꯥꯏꯋꯦ ꯊꯤꯡꯂꯤꯕ ꯀꯥꯡꯕꯨꯕꯨꯗꯤ ꯑꯁꯨꯛꯀꯤ ꯃꯇꯤꯛ ꯅꯥꯎ ꯆꯥꯎꯍꯜꯂꯦ ꯍꯥꯏꯅꯁꯨ ꯆꯦꯔꯣꯜ ꯑꯁꯤꯅ ꯃꯈꯥ ꯇꯥꯔꯛꯂꯤ꯫ ꯄꯥꯎ ꯑꯁꯤꯒ ꯂꯣꯏꯅꯅ ꯉꯁꯤꯒꯤꯗꯤ ꯃꯔꯨꯑꯣꯏꯕ ꯄꯥꯎ ꯄꯤꯖꯕ ꯃꯇꯥꯡ ꯑꯁꯤ ꯂꯣꯏꯖꯔꯦ꯫ ꯃꯈꯥ ꯇꯥꯕ ꯑꯞꯗꯦꯠꯀꯤꯗꯃꯛ ꯃꯌꯥꯝ ꯄꯨꯟꯅ ꯉꯥꯏꯃꯤꯟꯅꯁꯤ꯫ ꯂꯣꯏꯅꯅ ꯆꯦꯅꯦꯜ ꯑꯁꯤꯕꯨ ꯅꯨꯡꯁꯤꯕꯤꯗꯨꯅ ꯂꯥꯏꯛ ꯑꯃꯗꯤ ꯁꯕꯁꯀ꯭ꯔꯥꯏꯕ ꯇꯧꯕꯤꯔꯝꯃꯨ꯫